ꯍꯦꯜꯂꯣ ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣ ꯑꯁꯤ ꯑꯩꯈꯣꯏ ꯏꯆꯤꯟ ꯏꯅꯥꯎꯁꯤꯡꯒꯤꯗꯃꯛꯇ ꯌꯥꯝꯅ ꯃꯔꯨ ꯑꯣꯏꯕ ꯚꯤꯗꯤꯑꯣ ꯑꯃ ꯑꯣꯏꯒꯅꯤ꯫ ꯑꯗꯨ ꯀꯩ ꯃꯇꯥꯡꯗꯅꯣ ꯍꯥꯏꯕ ꯃꯇꯝꯗ, ꯑꯩꯈꯣꯏꯒꯤ ꯐꯣꯟꯁꯤꯗꯒꯤ ꯑꯩꯈꯣꯏꯅ ꯀꯛꯊꯠꯈꯤꯕ ꯐꯣꯇꯣꯁ ꯄꯨꯝꯅꯃꯛꯁꯦ ꯌꯥꯝ ꯂꯥꯏꯅ ꯑꯩꯈꯣꯏꯅ ꯊꯤꯗꯣꯛꯄ ꯌꯥꯏꯑꯕ꯫ ꯃꯐꯝ ꯑꯃꯗ ꯌꯥꯎꯔꯒ ꯂꯩꯌꯦꯕ ꯑꯗꯨꯒꯤ ꯗꯤꯂꯦꯠ ꯑꯣꯏꯈꯤꯕ ꯐꯣꯇꯣꯁ ꯄꯨꯝꯅꯃꯛꯁꯤ ꯃꯌꯥꯝ꯫ ꯑꯗꯨ ꯀꯔꯝꯕ ꯃꯐꯝꯗꯅꯣ ꯍꯥꯏꯕꯗꯣ ꯑꯩ ꯃꯌꯥꯝꯗ ꯈꯪꯍꯟꯖꯒꯦ꯫ ꯑꯗꯨ ꯀꯩꯒꯨꯝꯕ ꯑꯩꯈꯣꯏꯒꯤ ꯐꯣꯟꯁꯤꯗ ꯌꯥꯎꯔꯤꯕ ꯐꯣꯇꯣꯁ, ꯚꯤꯗꯤꯑꯣꯁ, ꯑꯣꯗꯤꯑꯣꯁ ꯄꯨꯝꯅꯃꯛꯁꯤ ꯑꯩꯈꯣꯏꯅ ꯀꯩꯒꯨꯝꯕ ꯂꯣꯠꯅ ꯊꯝꯅꯤꯡꯕ ꯇꯥꯔꯒꯗꯤ, ꯍꯥꯏꯗ ꯇꯧꯔꯒ ꯌꯥꯝ ꯂꯥꯏꯅ ꯑꯗꯨꯁꯨ ꯍꯥꯏꯗ ꯇꯧꯕ ꯌꯥꯒꯅꯤ꯫ ꯑꯦꯄ꯭ꯂꯤꯀꯦꯁꯟ ꯗꯥꯎꯟꯂꯣꯗ ꯇꯧꯕꯒꯤ ꯃꯊꯧꯁꯨ ꯇꯥꯔꯣꯏ꯫ ꯑꯗꯨꯝ ꯐꯣꯟꯁꯤꯗ ꯌꯥꯎꯔꯤꯕ ꯑꯦꯄ꯭ꯂꯤꯀꯦꯁꯟꯁꯤꯗꯤ ꯑꯩꯈꯣꯏꯅ ꯌꯥꯝ ꯂꯥꯏꯅ ꯀꯅꯥꯁꯨ ꯈꯪꯗꯕ ꯃꯑꯣꯡꯗ ꯂꯣꯠꯄ ꯌꯥꯒꯅꯦꯕ ꯃꯌꯥꯝ꯫ ꯑꯗꯨ ꯀꯔꯝꯍꯥꯏꯅ ꯂꯣꯠꯀꯅꯤ ꯍꯥꯏꯕꯗꯨ ꯃꯌꯥꯝꯗ ꯈꯪꯍꯟꯖꯒꯦ꯫ ꯑꯗꯨꯒ ꯀꯩꯒꯨꯝꯕ ꯑꯩꯈꯣꯏꯅ ꯐꯣꯟꯁꯤꯗ ꯐꯣꯇꯣ ꯑꯃ ꯀꯥꯞꯄ ꯃꯇꯝꯗ, ꯑꯗꯨ ꯑꯩꯈꯣꯏꯅ ꯗꯤꯂꯦꯠ ꯇꯧꯈ꯭ꯔꯦꯅ ꯈꯜꯂꯤꯕ ꯐꯣꯇꯣꯁ ꯄꯨꯝꯅꯃꯛꯇꯨ ꯗꯤꯂꯦꯠ ꯑꯣꯏꯗꯦꯕ, ꯑꯗꯨꯝ ꯐꯣꯟꯁꯤꯗ ꯌꯥꯎꯔ ꯂꯩꯒꯅꯦꯕ ꯃꯐꯝ ꯑꯃꯗ ꯃꯌꯥꯝ꯫ ꯑꯗꯨ ꯌꯥꯎꯔꯤꯕ ꯐꯣꯇꯣ ꯄꯨꯝꯅꯃꯛꯇꯨ ꯀꯗꯥꯏꯗ ꯌꯥꯎꯏ, ꯀꯔꯝꯕꯅ ꯌꯦꯡꯒꯅꯤ ꯍꯥꯏꯕꯗꯨꯅꯤ ꯉꯁꯤꯒꯤ ꯚꯤꯗꯤꯑꯣꯁꯤꯗ ꯃꯌꯥꯝꯗ ꯈꯪꯍꯟꯖꯒꯗꯣꯏꯁꯤ꯫ ꯑꯗꯨ ꯑꯩꯈꯣꯏꯅ ꯀꯔꯝꯕꯅ ꯐꯣꯇꯣꯁ, ꯚꯤꯗꯤꯑꯣꯁ, ꯑꯣꯗꯤꯑꯣꯁ ꯄꯨꯝꯅꯃꯛꯇꯨ ꯑꯩꯈꯣꯏꯒꯤ ꯐꯣꯟꯁꯤꯗ ꯂꯣꯠꯂꯒ ꯂꯣꯛ ꯇꯧꯔꯒ ꯊꯝꯒꯅꯤ, ꯑꯗꯨꯁꯨ ꯃꯌꯥꯝꯗ ꯈꯪꯍꯟꯖꯒꯦꯕ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤ, ꯃꯇꯝ ꯌꯥꯝ ꯃꯥꯡꯍꯟꯗꯕꯤꯗ꯫ ꯌꯦꯡꯕꯤꯔꯤꯕ ꯏꯆꯤꯟ ꯏꯅꯥꯎ ꯄꯨꯝꯅꯃꯛꯅ ꯑꯍꯥꯟꯕꯃꯛꯇ ꯁꯣꯁꯤꯌꯦꯜ ꯑꯦꯞ ꯅꯣꯂꯦꯖ ꯍꯥꯏꯕ ꯆꯦꯅꯦꯜ ꯑꯁꯤꯕꯨ ꯍꯧꯖꯤꯛꯐꯥꯎ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯔꯛꯄ ꯃꯇꯝꯗ ꯅꯣꯇꯤꯐꯤꯀꯦꯁꯟ ꯈꯨꯗꯛꯇ ꯐꯪꯅꯕꯒꯤꯗꯃꯛꯇ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤꯅꯤꯀꯣ꯫ ꯑꯩꯈꯣꯏꯒꯤ ꯗꯤꯂꯦꯠ ꯑꯣꯏꯈꯤꯕ ꯐꯣꯇꯣꯁ ꯄꯨꯝꯅꯃꯛꯇꯨ ꯀꯔꯝꯕ ꯃꯐꯝꯗ ꯌꯥꯎꯏ ꯍꯥꯏꯕꯗꯨ ꯑꯩꯈꯣꯏꯒꯤ ꯐꯣꯟꯁꯤꯗ ꯁꯤ ꯒꯦꯂꯔꯤꯗꯤ ꯌꯥꯎꯔꯦꯀꯣ ꯃꯌꯥꯝ, ꯒꯦꯂꯔꯤꯁꯦ ꯂꯩꯔꯦꯀꯣ ꯃꯌꯥꯝ꯫ ꯁꯤꯗꯩꯅꯤ ꯑꯌꯥꯝꯕꯅ ꯑꯩꯈꯣꯏꯅ ꯌꯨꯁ ꯇꯧꯔꯒ ꯑꯩꯈꯣꯏꯅ ꯐꯣꯇꯣꯁ, ꯚꯤꯗꯤꯑꯣꯁ ꯄꯨꯝꯅꯃꯛ ꯀꯛꯊꯠꯂꯤꯗꯣꯀꯣ ꯃꯌꯥꯝ꯫ ꯑꯗꯨ ꯑꯩꯈꯣꯏꯒꯤ ꯁꯤꯗ ꯐꯥꯏꯜ ꯑꯃ ꯌꯥꯎꯔꯤꯑꯕ, ꯁꯤꯗ ꯃꯥꯏ ꯐꯥꯏꯜ ꯍꯥꯏꯅꯗꯤ ꯂꯩꯔꯦꯀꯣ ꯃꯌꯥꯝ꯫ ꯁꯤꯗ ꯁꯤ ꯃꯁꯥꯒꯤ ꯐꯣꯟꯗ ꯑꯗꯨꯝ ꯌꯥꯎꯕꯅꯤ ꯁꯤꯒꯤ ꯃꯥꯏ ꯐꯥꯏꯜꯁꯤ ꯃꯌꯥꯝ꯫ ꯁꯤ ꯑꯃ ꯂꯩꯔꯦꯀꯣ꯫ ꯁꯤ ꯍꯧꯖꯤꯛꯀꯤ ꯃꯥꯏ ꯐꯥꯏꯜꯁꯇꯨ ꯅꯠꯇꯕ ꯑꯇꯣꯞꯄ ꯑꯃ ꯐꯣꯟꯁꯤꯒꯤ ꯃꯁꯥꯒꯤ ꯐꯥꯏꯜꯁ ꯍꯥꯏꯅ ꯑꯃ ꯌꯥꯎꯔꯤꯑꯕ ꯃꯌꯥꯝ꯫ ꯁꯤꯗ ꯎꯕꯤꯔꯝꯃꯅꯤ ꯁꯤꯒꯤ ꯐꯥꯏꯜꯁꯤ ꯃꯌꯥꯝ꯫ ꯁꯤ ꯑꯩꯅ ꯍꯧꯖꯤꯛ ꯄꯨꯊꯣꯔꯛꯏꯁꯤꯀꯣ꯫ ꯁꯤꯒꯤ ꯐꯥꯏꯜꯁꯤ ꯅꯁꯥ ꯅꯁꯥꯅ ꯊꯤꯕꯤꯔꯣ, ꯑꯗꯨꯁꯦ ꯑꯣꯄꯟ ꯇꯧꯕꯤꯔꯣ꯫ ꯑꯣꯄꯟ ꯇꯧꯔ ꯃꯇꯨꯡꯗ ꯃꯥꯏ ꯏꯟꯇꯔꯐꯦꯁꯁꯤ ꯁꯨꯝꯕꯅ ꯎꯕꯤ ꯐꯪꯒꯅꯤ ꯃꯌꯥꯝ꯫ ꯑꯗꯨ ꯀꯩꯒꯨꯝꯕ ꯑꯩꯅ ꯑꯍꯥꯟꯕ ꯍꯥꯏꯈ꯭ꯔꯦꯀꯣ, ꯑꯩꯈꯣꯏꯒꯤ ꯗꯤꯂꯦꯠ ꯑꯣꯏꯈꯤꯕ ꯐꯣꯇꯣꯗꯣ ꯍꯥꯟꯅ ꯈꯪꯃꯤꯟꯅꯁꯦ꯫ ꯑꯗꯨ ꯀꯩꯒꯨꯝꯕ ꯑꯩꯈꯣꯏꯅ ꯐꯣꯇꯣꯁ, ꯚꯤꯗꯤꯑꯣꯁ ꯂꯣꯠꯄꯒꯤꯗꯣ ꯁꯤꯗ ꯑꯗꯨꯝ ꯂꯣꯠꯄ ꯌꯥꯒꯗꯧꯔꯤꯅꯤ ꯃꯌꯥꯝ, ꯀꯅꯥꯁꯨ ꯈꯪꯉꯣꯏꯀꯣ꯫ ꯑꯗꯨ ꯑꯩꯈꯣꯏꯒꯤ ꯗꯤꯂꯦꯠ ꯑꯣꯏꯈꯤꯕ ꯐꯣꯇꯣꯁ ꯄꯨꯝꯅꯃꯛꯇꯨ ꯀꯗꯥꯏꯗ ꯌꯥꯎꯔꯝꯒꯅꯤ ꯍꯥꯏꯕꯗꯨ ꯁꯤꯒꯤ ꯏꯟꯇꯔꯅꯦꯜ ꯁ꯭ꯇꯣꯔꯦꯖ ꯍꯥꯏꯁꯤ ꯃꯌꯥꯝ, ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯁꯨꯃꯥꯏꯅ ꯐꯥꯏꯜꯁ ꯃꯌꯥꯝ ꯊꯣꯛꯀꯅꯤ꯫ ꯁꯤ ꯐꯥꯏꯜꯁꯤꯗꯤ ꯑꯩꯈꯣꯏꯅ ꯀꯗꯥꯏꯗ ꯊꯤꯒꯅꯤ ꯍꯥꯏꯕ ꯃꯇꯝꯗ ꯁꯤꯗ ꯄꯤꯛꯆꯔꯁ ꯍꯥꯏꯅ ꯑꯃ ꯌꯥꯎꯏ ꯁꯤ ꯃꯌꯥꯝ, ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯁꯤꯗ ꯊꯝꯅꯦꯜꯁ ꯍꯥꯏꯅ ꯑꯃ ꯌꯥꯎꯏ ꯁꯤ ꯃꯌꯥꯝ, ꯁꯤꯗ ꯀ꯭ꯂꯤꯛ ꯇꯧꯕꯤꯔꯣꯕ꯫ ꯁꯤꯗ ꯀ꯭ꯂꯤꯛ ꯇꯧꯔ ꯃꯇꯨꯡꯗ ꯑꯩꯈꯣꯏꯒꯤ ꯐꯣꯟꯁꯤꯗ ꯌꯥꯎꯔꯤꯕ ꯐꯣꯇꯣꯁ ꯄꯨꯝꯅꯃꯛꯇꯨꯁꯨ ꯎꯕ ꯐꯪꯒꯅꯤ꯫ ꯑꯗꯨꯒ ꯌꯥꯎꯗꯕ ꯑꯩꯈꯣꯏꯅ ꯗꯤꯂꯤꯠ ꯇꯧꯈꯤꯕ ꯐꯣꯇꯣꯁ ꯃꯌꯥꯝꯗꯨꯁꯨꯅꯦ ꯁꯤꯗ ꯎꯕ ꯐꯪꯒꯅꯦꯕ꯫ ꯑꯩꯒꯤ ꯐꯣꯟꯁꯤꯗ ꯁꯤꯗ ꯎꯔꯤꯕ ꯐꯣꯇꯣꯁ ꯃꯌꯥꯝꯁꯤ ꯃꯌꯥꯝ ꯍꯧꯖꯤꯛ ꯍꯧꯖꯤꯛ ꯌꯥꯎꯕꯁꯨ ꯌꯥꯎꯔꯤ, ꯌꯥꯎꯗꯕꯁꯨ ꯃꯌꯥꯝ ꯌꯥꯎꯔꯤꯑꯕ ꯑꯩꯅ ꯗꯤꯂꯤꯠ ꯇꯧꯈꯤꯕ ꯑꯩꯒꯤ ꯐꯣꯟꯁꯤꯗꯒꯤ ꯏꯁꯥꯅ꯫ ꯑꯩ ꯍꯧꯖꯤꯛ ꯅꯤꯡꯁꯤꯡꯉꯦ, ꯑꯗꯨꯝ ꯁꯤꯗ ꯎꯔꯤꯕ ꯐꯣꯇꯣꯁ ꯄꯨꯝꯅꯃꯛꯁꯦ ꯑꯩꯅ ꯗꯤꯂꯤꯠ ꯇꯧꯈ꯭ꯔꯦ ꯑꯌꯥꯝꯕꯅꯗꯤ꯫ ꯑꯗꯨ ꯑꯣꯏꯔꯒꯁꯨ ꯁꯤꯒꯤ ꯃꯐꯝꯁꯤꯗꯤ ꯌꯥꯎꯔꯝꯃꯦꯕ ꯃꯌꯥꯝ꯫ ꯁꯨꯝꯅ ꯅꯈꯣꯏꯁꯨ ꯌꯦꯡꯕꯤꯌꯨꯕ, ꯅꯈꯣꯏꯒꯤ ꯗꯤꯂꯤꯠ ꯇꯧꯈꯤꯕ ꯐꯣꯇꯣꯁ ꯄꯨꯝꯅꯃꯛꯇꯨ ꯁꯤꯒꯤ ꯃꯐꯝꯁꯤꯗ ꯎꯕ ꯐꯪꯒꯅꯤ꯫ ꯍꯧꯖꯤꯛ ꯍꯧꯖꯤꯛ ꯐꯣꯟꯗ ꯌꯥꯎꯔꯤꯕ ꯐꯣꯇꯣꯁꯇꯨꯁꯨ ꯎꯕ ꯐꯪꯒꯅꯤ, ꯑꯗꯨꯒ ꯑꯩꯈꯣꯏꯅ ꯗꯤꯂꯤꯠ ꯇꯧꯈꯤꯕ ꯐꯣꯇꯣ ꯑꯌꯥꯝꯕ ꯄꯨꯝꯅꯃꯛꯇꯨ ꯁꯤꯁꯤꯗ ꯎꯕ ꯐꯪꯒꯅꯤ꯫ ꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯅꯈꯣꯏꯒꯤ ꯏꯝꯄꯣꯔꯇꯦꯟ ꯑꯣꯏꯕ, ꯃꯔꯨ ꯑꯣꯏꯕ ꯐꯣꯇꯣꯁꯤꯡꯗꯨ ꯅꯈꯣꯏꯅ ꯗꯤꯂꯤꯠ ꯇꯧꯈꯤꯕ ꯇꯥꯔꯒꯁꯨ ꯁꯤꯒꯤ ꯃꯐꯝꯁꯤꯗ ꯑꯃꯨꯛꯇꯪ ꯆꯪꯉꯒ ꯃꯌꯥꯝꯅ ꯇ꯭ꯔꯥꯏ ꯇꯧꯕꯤꯌꯨꯕ꯫ ꯑꯩ ꯍꯥꯏꯐꯦꯠꯇꯪ ꯍꯜꯂꯒ ꯃꯌꯥꯝꯗ ꯈꯪꯍꯟꯖꯒꯦ꯫ ꯁꯤꯒꯤ ꯐꯥꯏꯜꯁꯦ ꯑꯣꯄꯟ ꯇꯧꯕꯤꯔꯣ꯫ ꯑꯣꯄꯟ ꯇꯧꯔ ꯃꯇꯨꯡꯗ ꯁꯤꯒꯤ ꯏꯟꯇꯔꯅꯦꯜ ꯁ꯭ꯇꯣꯔꯦꯖ ꯍꯥꯏꯁꯤ ꯃꯌꯥꯝꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯁꯤꯗ ꯀꯔꯤ ꯍꯧꯖꯤꯛꯀꯤ ꯃꯐꯝꯗ ꯄꯤꯛꯆꯔꯁ ꯑꯅ ꯑꯃ ꯌꯥꯎꯏ, ꯁꯤ ꯃꯌꯥꯝꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯁꯤꯗ ꯊꯝꯅꯦꯜ ꯍꯥꯏꯁꯤꯁꯦ ꯀ꯭ꯂꯤꯛ ꯇꯧꯕꯤꯔꯣꯕ꯫ ꯁꯤꯗ ꯎꯕ ꯐꯪꯒꯅꯤ꯫ ꯁꯤꯅꯤ ꯃꯌꯥꯝ ꯑꯍꯥꯟꯕ, ꯁꯤ ꯃꯌꯥꯝꯗꯁꯨ ꯌꯥꯔꯤꯕꯃꯈꯩ ꯈꯪꯍꯟꯕꯤꯌꯨ, ꯁꯤꯌꯔ ꯇꯧꯕꯤꯌꯨ꯫ ꯑꯗꯨꯒ ꯑꯅꯤꯁꯨꯕ ꯑꯩꯈꯣꯏꯒꯤ ꯐꯣꯇꯣꯁ ꯚꯤꯗꯤꯑꯣꯁ ꯂꯣꯠꯄꯒꯤꯗꯣ ꯀꯃꯥꯏꯅ ꯂꯣꯠꯀꯅꯤ, ꯑꯗꯨꯒꯤꯗꯃꯛꯇ ꯍꯜꯂ ꯁꯤ ꯐꯥꯏꯜꯁꯦ ꯑꯣꯄꯟ ꯇꯧꯕꯤꯔꯣ꯫ ꯑꯣꯄꯟ ꯇꯧꯔ ꯃꯇꯨꯡꯗ ꯁꯤꯗ ꯃꯥꯏ ꯏꯟꯇꯔꯐꯦꯁ ꯁꯨꯝꯕꯅ ꯎꯕ ꯐꯪꯒꯅꯤ ꯃꯌꯥꯝ꯫ ꯁꯤꯗ ꯁꯦꯐ ꯐꯣꯜꯗꯔ ꯍꯥꯏꯁꯤ ꯃꯌꯥꯝꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔꯒ ꯆꯨꯁ ꯑꯦ ꯂꯣꯛ ꯍꯥꯏꯔꯦꯀꯣ꯫ ꯑꯩꯈꯣꯏꯅ ꯑꯄꯥꯝꯕ ꯄꯤꯟ ꯊꯝꯅꯤꯡꯉꯒꯅ ꯁꯨꯃꯥꯏꯅ ꯄꯤꯟ ꯃꯌꯦꯛ ꯃꯔꯤꯒꯤ ꯄꯦꯇꯔꯟ ꯊꯝꯅꯤꯡꯉꯒꯅ ꯑꯩ ꯐꯣꯔ ꯑꯦꯛꯖꯥꯝꯄꯜ ꯄꯦꯇꯔꯟꯁꯤ ꯊꯝꯃꯒꯦꯕꯀꯣ꯫ ꯑꯗꯣ ꯍꯜꯂꯒ ꯁꯤ ꯑꯃꯨꯛꯀ ꯅꯝꯃꯒꯦ꯫ ꯃꯌꯦꯛ ꯃꯉꯥ ꯐꯥꯎ ꯍꯥꯏꯔꯦ ꯃꯌꯥꯝ, ꯗꯣꯠ ꯃꯉꯥ꯫ ꯑꯗꯨ ꯑꯣꯏꯔꯒꯗꯤ ꯁꯨꯃꯥꯏꯅ ꯇꯧꯔꯒ ꯁꯨꯃꯥꯏꯅ ꯊꯝꯃꯒꯦ ꯃꯌꯥꯝ꯫ ꯑꯗꯨꯒ ꯁꯤ ꯅꯦꯛꯁ ꯆꯠꯂꯒꯦ꯫ ꯍꯜꯂꯒ ꯍꯧꯖꯤꯛꯀꯤꯗꯨ ꯔꯤꯄꯤꯠ ꯇꯧꯕꯤꯔꯣ ꯃꯌꯥꯝꯅ꯫ ꯑꯗꯨ ꯁꯤ ꯅꯦꯛꯁ, ꯁꯤ ꯔꯤꯃꯦꯝꯕꯔ your pattern ꯍꯥꯏꯁꯤ ꯑꯩꯈꯣꯏꯅ ꯀꯥꯎꯊꯣꯛꯇꯅꯉꯥꯏꯗꯃꯛꯇ ꯅꯤꯡꯁꯤꯡꯕꯤꯌꯣꯕ ꯑꯩꯈꯣꯏꯅ ꯊꯝꯈꯤꯕ ꯄꯨꯝꯅꯃꯛꯇꯣ, ꯄꯦꯇꯔꯟꯗꯣ꯫ ꯁꯤꯗ ꯑꯣꯀꯦ ꯇꯧꯕꯤꯔꯣ꯫ ꯁꯤ ꯑꯣꯀꯦ ꯇꯧꯔ ꯃꯇꯨꯡꯗ ꯑꯩꯈꯣꯏꯅ ꯀꯩꯒꯨꯝꯕ ꯂꯣꯠꯅꯤꯡꯕ ꯄꯨꯝꯅꯃꯛꯇꯣ, ꯐꯣꯔ ꯑꯦꯛꯖꯥꯝꯄꯜ, ꯑꯩ ꯁꯤ ꯚꯤꯗꯤꯑꯣꯁꯤꯗ ꯆꯪꯉꯒꯦ ꯃꯌꯥꯝ꯫ ꯚꯤꯗꯤꯑꯣꯁꯤ ꯆꯪꯉ ꯃꯇꯨꯡꯗ ꯁꯤꯗ ꯑꯩ ꯚꯤꯗꯤꯑꯣ ꯈꯔ ꯇꯤꯛ ꯇꯧꯔꯒꯦ ꯃꯌꯥꯝ, ꯁꯨꯃꯥꯏꯅꯀꯣ꯫ ꯁꯦ ꯇꯤꯛ ꯇꯧꯔꯒ ꯑꯩꯈꯣꯏꯅ ꯊ꯭ꯔꯤ ꯗꯣꯠꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯑꯩꯈꯣꯏꯅ ꯍꯧꯖꯤꯛꯀꯤ ꯃꯨꯚ ꯇꯨ ꯁꯦꯐ ꯐꯣꯜꯗꯔ ꯍꯥꯏꯁꯤ ꯃꯌꯥꯝ ꯂꯣꯠꯉꯥꯏꯗꯃꯛꯇ ꯁꯤꯗ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯑꯩꯈꯣꯏꯅ ꯍꯧꯖꯤꯛꯀꯤ ꯊꯝꯈꯤꯕ ꯄꯦꯇꯔꯟꯗꯨ ꯁꯨꯃꯥꯏꯅ ꯍꯥꯡꯕꯤꯔꯣ꯫ ꯁꯤ ꯌꯦꯡꯉꯣ, ꯁꯤꯗ ꯍꯥꯏꯗ ꯇꯧꯈ꯭ꯔꯦꯀꯣ ꯃꯌꯥꯝ꯫ ꯑꯗꯨ ꯁꯤ ꯀꯔꯝꯕꯅ ꯌꯦꯡꯒꯅꯤ ꯍꯥꯏꯕꯗꯤ ꯑꯩꯈꯣꯏꯅ ꯍꯜꯂꯒ ꯑꯃꯨꯛꯀꯅꯦ ꯌꯦꯡꯅꯤꯡꯕ ꯃꯇꯝꯗ ꯁꯦꯐ ꯐꯣꯜꯗꯔꯁꯤꯗ ꯆꯪꯕꯤꯔꯣ꯫ ꯑꯗꯨ ꯁꯨꯃꯥꯏꯅ ꯂꯣꯛꯁꯦ ꯍꯥꯡꯕꯤꯔꯣꯕ꯫ ꯑꯗꯨ ꯑꯣꯏꯔꯒꯗꯤ ꯁꯤꯗ ꯎꯕ ꯐꯪꯒꯅꯤ ꯑꯩꯈꯣꯏꯅ ꯂꯣꯠꯈꯤꯕ ꯄꯨꯝꯅꯃꯛꯇꯨ꯫ ꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯐꯣꯇꯣ ꯂꯣꯠꯅꯤꯡꯕ ꯇꯥꯔꯒꯅ ꯐꯣꯇꯣꯁꯦ ꯆꯪꯕꯤꯔꯣ, ꯑꯣꯗꯤꯑꯣ ꯂꯣꯠꯅꯤꯡꯕ ꯇꯥꯔꯒꯅ ꯑꯣꯗꯤꯑꯣꯁꯤꯗ ꯆꯪꯕꯤꯔꯣꯕ꯫ ꯍꯧꯖꯤꯛꯀꯤ ꯑꯗꯨꯃꯥꯏꯅ ꯇꯧꯔꯒ ꯂꯣꯠꯄꯤꯌꯣꯕ, ꯂꯣꯠꯅꯤꯡꯕ ꯇꯥꯔꯒꯗꯤ꯫ ꯁꯤ ꯀꯅꯥꯅꯁꯨ ꯈꯪꯕ ꯉꯝꯃꯔꯣꯏ꯫ ꯑꯗꯨꯅ ꯃꯌꯥꯝ, ꯁꯤ ꯃꯌꯥꯝꯗꯁꯨ ꯌꯥꯔꯤꯈꯩ ꯈꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ꯫ ꯌꯥꯔꯤꯈꯩ ꯃꯌꯥꯝꯗ ꯈꯪꯍꯟꯕꯤꯌꯨ, ꯁꯤꯌꯔ ꯇꯧꯕꯤꯌꯨ꯫ ꯑꯗꯨꯗꯤ ꯃꯌꯥꯝ, ꯉꯁꯤꯒꯤ ꯚꯤꯗꯤꯑꯣꯁꯤ ꯑꯩꯈꯣꯏ ꯁ꯭ꯋꯥꯏꯗ ꯂꯣꯏꯁꯤꯟꯃꯤꯟꯅꯔꯁꯤ꯫ Good bye.